ꯆꯦꯟꯖꯟꯗꯕ ꯊꯕꯥ ꯂꯥꯟꯅꯗꯕ ꯊꯋꯥꯃꯤ ꯆꯥꯛꯅ ꯃꯁꯥ ꯇꯥꯗ ꯌꯥꯏꯐꯔꯕ ꯀꯣꯔꯧ ꯅꯨꯃꯤꯠ ꯂꯪꯃꯥꯏꯁꯦ ꯃꯁꯤꯗ ꯇꯤꯟꯕꯤꯔꯤꯕ ꯏꯄꯥ ꯏꯄꯜꯁꯤꯡ इमा इलोनसिन मरुक मपांगसिंग इचिल लिनाउसिंग इचे इचनसिंग इचा इसुसिंग लोनी लोइनना खुयुमलाइगी मसक ओइरबा लेपा इंथौ अखंग अहि मयाम सुना ताइना पुनेम जबने थौजा लमकुबियो ngasi salai pun gi mai kai dagi lepak miyam mangda yawa paukat jage hairadana palemimana tapi badagi luwai thakta thongna pujarappa yawa param amadi mapuk thagi matungina angang nawagi machat amasung masin kali leibagi haibasigi batang samna hairabada langai kumsing amada leiriba loidam thabum amamam punna tarani thoiche masida mana mana popa thadui betul angan macet bonge hau kibada korong lumit kena bagi matungina angan macet masih hong kret aduh matanda naina kret amu korong singgum ama khatagi manungda wanglen pumpam kena bagi matungina angan di macet lumpa masih lumpa gisu naina kret masih amuk maka tarik ibisina langai kumsing amada leiriba loidam thabum tarani thoise masigi da thabu amamda popa haibadi wakjin phaire lamda sajibu kalen inga ingen thawal lambar puyu haidana leiriba tarani thoise masida tungan tungan batha sida popa angan sidi machat kami leibagi makui masin kami leibagi haru nabani masida balen mimana takbi bantho ipana halbi bedi karino haruda machat masin yenge harabadi thabung khatada yeng bayaro ye thabung ki machat yeng batai Puru mito mahana popa, taibang pauban mito madu isu ieng batai. Luna na wangin pumpam karam bada mahasi popa no. Puru ipagi kumchat kumleng na matam karam matam da mahaku pura pono. Hai bana jinggo mayam do. Magi macet mayam du yinga kandra amma natraga amma kadai da nono kadai da nono angang du sui yorokan aduna mapam ahum je macet singsi naimara kanda masin mayam amma masin makal ahum mari to mandai se masidagi ma sana ba masin lama loba amma yadre amma yingba amma yadre amma yingba madugi tengah itu benai happy tapi para masih matungina langai kumau tha ahan do oiba waksim haibase masih lagi hauraga puimu haibase bawa mahaki matan amuk lebat miyam mangga haugarna bhona jage wakjing jingu waliro lisai
waksin jinu baliron say linsang pautha na badi koyum na naral salakpa koro na nungchukta yahip labada tarang magi mapau koldi hayina haya laurakpada hayngan singna chingdin na rabada laiku laisu sitna chinglam maram chamani pan mapu onba waksin thadi tinman na laiku laithok labada nawa angang madi tingi pere thoe yawa wahai asidi koyumliur oibanina amu pat sanna laina sanna haibagi mathau tai maramdi waksin chingba lirol sai linsang pautha ba chahi ama chupna magi mathang linsang pautha na kadoi koyum na naral chanba haibu koyum marat thupna daiba masigi matanda korona nongchupta yahip lakpa korona nongchupta yahip lakpa al taibang punsi chanang pani koro madi mangal ne pantho ipani masit mangal nai na leibane mana nongchupta yahip lakpa haibari taibang punsi nongchupti taibang punsi amambana hayeng kari thokani hasik kari thokani khandaba taibang miyoi pokta leiba taibang punsi bu nongchupti punsi ko marmaduna masida nongchup korona nongchupta yahipa haibari taibang werpa masida pirak patarang magi mapau koldi tarang mapau koldi karino haibada koyum mapau koldi koyum mapau koldi hayina haya laurakpa pantau ipana palenda yawa mapau pirakpa matanda hayngan singna chingdin na ba hayngan haibadi karino lam hayngan nate hay ipana kanano puro ipana hay ipana ngang thorakpa matam koro handa ipana king gar pamatam hayngan pamatam ko sila hayngan singna chingding na rabada haibadi palengi matam bakta naubi phamda palen naubi phamda pantho liklu tarakadabanina mahati wakun kungda chingkatana leiba pantho kangda tawdana leiba mafamna mafam aduna haiku laisu sitna chinglam maram chana makku onba chama nipan makku onba wakching thagi masakne haibani masida hari bisidi karino aida hatta loidam wakching thagi matangda haina khiba paramduni karino haibada langai kumhau tha ahanba loidam wakching tha kaubadi kaido nungi no hanglabadi kumamatagi atopa kumamadagi atopa kum amada chingduna chale haibagi wangma chingu kaunabane wangma bu wa kaina su kaunaye adu nungi wangma chingdagi wakching oirugi wari masigi matatta panthau mapagi masi oiba punamapu panthau oiba magi wakon tungda wangna singkatuna thame haibagi su wakchingbu wangma chingu kaunaba asigi matatta amuk wakching thabu loitam chikthan tha haina kaunabadi taibang mapan thogi taibang wakon pung naupi iwai konda taibang liklu yaibu liklu liknau tana naba wa chingbu chingkatlabana loidam wakching thabu loidam chiktham tha su kaunaba
ꯃꯌꯥꯝꯁꯤꯒꯤ ꯃꯆꯠꯁꯦ ꯋꯥꯛꯆꯤꯡ ꯊꯥ ꯍꯥꯏꯕꯁꯤꯗꯤ ꯌꯥꯎꯔꯤ ꯃꯁꯤꯒꯤ ꯃꯆꯠꯁꯤꯡꯁꯦ ꯑꯉꯥꯡꯁꯤꯗ ꯊꯣꯔꯛꯀꯗꯣꯏꯅꯤ ꯑꯗꯨꯅ ꯅꯋꯥ ꯑꯉꯥꯡ ꯃꯥꯗꯤ ꯋꯥꯛꯆꯤꯡ ꯊꯥꯗꯗꯤ ꯀꯩꯗꯧꯋꯤ ꯄꯟꯊꯧ ꯀꯣꯟꯒꯤ ꯀꯣꯛꯄꯤ ꯀꯣꯛꯂꯦꯟꯗ ꯀꯧꯕ꯭ꯔꯨ ꯏꯄꯥꯒꯤ ꯃꯁꯥꯏꯒꯣꯟꯗ ꯆꯤꯡꯈꯠꯂꯒ ꯂꯩꯕ ꯊꯥ ꯑꯣꯏꯕ ꯃꯗꯨꯅ ꯄꯟꯊꯧ ꯏꯄꯥꯅ ꯋꯥꯀꯣꯟ ꯄꯨꯡꯗ ꯅꯧꯄꯨꯕ ꯊꯥ ꯑꯣꯏ ꯃꯤꯠꯇ ꯐꯥꯏꯌꯦ ꯐꯥꯏꯂꯦꯟ ꯂꯥꯏ ꯇꯣꯉꯥꯟ ꯇꯣꯉꯥꯟꯕ ꯊꯥꯔꯣꯟꯒꯤ ꯋꯥꯔꯤ ꯂꯩꯖꯔꯦꯗꯅ ꯑꯗꯨꯅ ꯅꯋꯥ ꯑꯉꯥꯡ ꯃꯥꯗꯤ ꯀꯥꯕ꯭ꯔꯪ ꯃꯍꯨꯝꯗ ꯂꯩꯕ ꯂꯩꯅ ꯇꯤꯟꯒꯨꯝꯅ ꯂꯩꯌꯦ ꯑꯗꯨꯒꯤ ꯃꯇꯝꯗ ꯃꯔꯨ ꯑꯣꯏ ꯑꯗꯨꯅ ꯀꯣꯛꯄꯤ ꯀꯣꯛꯂꯦꯟꯅꯨꯡꯗ ꯆꯪꯉꯒ ꯂꯩꯔꯕ ꯀꯥꯕ꯭ꯔꯪꯒꯤ ꯃꯍꯨꯝꯅꯨꯡꯗ ꯂꯩꯕ ꯂꯩꯅ ꯇꯤꯟꯒꯨꯝꯅ ꯂꯩꯔꯤꯗꯅ ꯂꯩꯅ ꯇꯤꯟꯒꯨꯝꯅ ꯂꯩꯔꯤꯕ ꯑꯗꯣ ꯃꯁꯤꯒꯤ ꯃꯁꯛꯁꯦ ꯑꯉꯥꯡ ꯃꯥꯒꯤ ꯃꯀꯣꯛꯇ ꯇꯥꯏ ꯑꯗꯨꯅ ꯑꯉꯥꯡ ꯃꯥꯗꯤ ꯀꯝꯗꯧꯅꯤ ꯍꯥꯏꯕ ꯃꯇꯝꯗ ꯅꯋꯥ ꯑꯉꯥꯡ ꯃꯥꯗꯤ ꯀꯥꯕ꯭ꯔꯪ ꯃꯍꯨꯝꯅꯨꯡꯗ ꯂꯩꯕ ꯂꯩꯅ ꯇꯤꯟꯒꯨꯝꯃꯦ ꯃꯔꯝ ꯑꯗꯨꯅ ꯃꯊꯟꯅꯇꯒꯤ ꯅꯣꯝꯖꯃꯟꯅ ꯃꯔꯅꯥꯏ ꯆꯥꯒꯟꯖꯕ ꯃꯀꯣꯛ ꯑꯇꯣꯞꯄꯗꯒꯤ ꯃꯇꯦꯡ ꯐꯪꯕ ꯅꯠꯇꯕ ꯃꯍꯨꯝꯅꯨꯡꯗ ꯂꯩꯕ ꯄꯥꯏꯊꯣꯛꯄ ꯌꯥꯗꯅ ꯃꯅꯨꯡꯗ ꯂꯩꯔꯕꯅꯤꯅ ꯑꯇꯣꯞꯄꯅꯁꯨ ꯄꯤꯔꯔꯣꯏ ꯃꯥꯅ ꯂꯧꯕ ꯉꯝꯃꯔꯣꯏꯗꯅ ꯑꯗꯨꯃꯥꯏꯅ ꯃꯍꯥꯛꯀꯤ ꯃꯀꯣꯛꯇꯤ ꯀꯔꯤꯅꯣ ꯃꯊꯟꯅꯇꯒꯤ ꯅꯣꯝꯖꯃꯟꯅ ꯃꯔꯅꯥꯏ ꯆꯥꯖꯒꯟꯕ ꯃꯄꯣꯛꯅꯦ ꯇꯥꯏꯕꯪ ꯀꯅꯥꯅ ꯃꯇꯦꯡ ꯄꯥꯡꯂꯛꯄꯁꯨ ꯃꯥ ꯃꯁꯥ ꯃꯉꯣꯟꯗ ꯊꯣꯏꯗꯣꯛꯇꯦ ꯃꯤꯅ ꯄꯤꯔꯛꯄꯁꯨ ꯊꯣꯏꯗꯣꯛꯇꯕ ꯃꯁꯥꯅ ꯃꯁꯥꯕꯨ ꯆꯦꯠꯅ ꯊꯥꯖꯖꯕ ꯃꯄꯣꯛ ꯁꯦꯜꯐ ꯀꯟꯐꯤꯗꯦꯟꯁ ꯑꯩꯅ ꯅꯠꯇ꯭ꯔꯕꯗꯤ ꯌꯥꯔꯣꯏ ꯑꯩꯅ ꯂꯦꯞꯀꯗꯕꯅꯤ ꯍꯥꯏꯗꯅ ꯃꯁꯥꯒꯤ ꯐꯤꯔꯦꯞꯇ ꯆꯦꯠꯅ ꯂꯦꯞꯆꯔꯒ ꯂꯩꯕ ꯑꯗꯨꯒꯤ ꯃꯄꯣꯛꯇꯣ ꯀꯔꯤꯅꯣ ꯍꯥꯏꯕ ꯃꯇꯝꯗ ꯋꯥꯛꯆꯤꯡ ꯊꯥꯗ ꯄꯣꯛꯄ ꯑꯉꯥꯡꯒꯤ ꯃꯁꯛ ꯃꯁꯥꯅ ꯃꯁꯥꯕు ꯈꯟꯗꯅ ꯑꯩꯅ ꯇꯧꯕ ꯅꯠꯇ꯭ꯔꯒꯗꯤ ꯁꯣꯏꯔꯅꯤ ꯑꯩꯅꯃꯛ ꯑꯩꯒꯤ ꯏꯔꯥꯏꯕꯛꯀꯤ ꯃꯌꯦꯛꯁꯦ ꯑꯩꯅꯃꯛ ꯏꯖꯗ꯭ꯔꯒꯗꯤ ꯁꯣꯏꯔꯅꯤ ꯍꯥꯏꯅ ꯈꯟꯖꯕ ꯃꯗꯨꯒꯤ ꯃꯄꯣꯛꯇ ꯂꯩꯕ ꯃꯄꯣꯛ ꯑꯣꯏꯔꯕꯅꯤꯅ ꯇꯥꯏꯕꯪ ꯀꯅꯥꯗꯒꯤꯁꯨ ꯑꯩꯅ ꯇꯥꯗꯦꯌꯦ ꯑꯩꯒꯨꯝꯕꯁꯤꯕꯨ ꯇꯥꯏꯕꯪ ꯃꯥꯂꯦꯝ ꯄꯥꯛ ꯆꯥꯎꯔꯛꯄꯁꯤꯗ ꯀꯌꯥꯝ ꯂꯩꯔꯝꯒꯗꯒꯦ ꯍꯥꯏꯅ ꯐꯥꯎꯕ ꯃꯊꯟꯇ ꯆꯥꯎꯊꯣꯛꯆꯕ ꯃꯄꯣꯛ ꯑꯣꯏꯔꯦ ꯃꯁꯥꯅ ꯃꯁꯥꯕꯨ ꯂꯦꯞꯆꯅꯕ ꯍꯣꯠꯅꯕ ꯃꯁꯥꯅ ꯃꯁꯥꯒꯤ ꯈꯣꯡꯐꯝ ꯁꯦꯝꯕ ꯃꯁꯥꯅ ꯃꯁꯥꯒꯤ ꯐꯤꯔꯦꯞ ꯁꯦꯝꯕ ꯃꯗꯨꯒꯨꯝꯕ ꯃꯗꯨ ꯅꯥꯄꯜ ꯀꯥꯖꯒꯟꯕ ꯃꯤꯑꯣꯏꯁꯤꯡꯒꯤ ꯃꯅꯨꯡꯗ ꯂꯩ ꯃꯍꯥꯛꯇꯤ ꯈꯨꯠꯀꯤ ꯊꯕꯛ ꯄꯥꯡꯒꯜꯒꯤ ꯊꯕꯛ ꯃꯉꯝ ꯁꯥꯟꯒꯜꯂꯦ ꯃꯥꯅ ꯇꯧꯕꯗ ꯃꯄꯥꯡꯒꯜ ꯐꯨꯗꯣꯛꯑꯒ ꯇꯧꯕ ꯊꯕꯛꯀꯨꯝꯕ ꯈꯨꯠ ꯁꯥ ꯍꯩꯕꯒꯤ ꯊꯕꯛꯀꯨꯝꯕ ꯀꯅꯥꯕꯨꯁꯨ ꯃꯥꯗꯤ ꯃꯤꯊꯥꯅꯗꯦ ꯃꯤꯅ ꯇꯧꯕꯒꯁꯤ ꯏꯊꯥ ꯊꯥꯅꯗꯦ ꯃꯥꯁꯦ ꯑꯩꯅ ꯇꯧꯕꯁꯤꯅ ꯑꯗꯨꯝ ꯐꯒꯅꯤ ꯍꯥꯏꯅ ꯈꯟꯕ ꯁꯤꯅ ꯐꯤꯕꯧ ꯂꯂꯣꯟꯕ ꯌꯣꯠꯀꯤ ꯀꯣꯔꯤꯒꯤ ꯅꯠꯇ꯭ꯔꯒꯅ ꯑꯔꯪꯕ ꯑꯩꯈꯣꯏꯒꯤ ꯏꯁꯇꯤꯜꯒꯤꯀꯣ ꯑꯗꯨꯒꯨꯝꯕꯒꯤ ꯄꯣꯠ ꯆꯩ ꯅꯠꯇ꯭ꯔꯒ ꯀꯣꯟ ꯂꯤꯛ ꯌꯣꯟꯕ ꯃꯁꯤꯁꯨ ꯃꯉꯣꯟꯗ ꯑꯗꯨꯝ ꯄꯛꯅꯩ ꯀꯣꯟ ꯂꯤꯛ ꯑꯔꯪ ꯑꯔꯥꯛ ꯌꯣꯟꯕꯒꯤ ꯊꯕꯛꯁꯦ ꯃꯁꯤ ꯅꯠꯇ꯭ꯔꯒꯁꯨ ꯆꯦꯡ ꯆꯥꯛ ꯍꯋꯥꯏ ꯆꯦꯡꯋꯥꯏ ꯃꯌꯥꯝ ꯂꯂꯣꯟꯕꯁꯨ ꯌꯥꯏ ꯑꯗꯨꯕꯨ ꯂꯧ ꯍꯤꯡꯒꯣꯜ
ꯑꯣꯏꯔꯗꯅ ꯂꯧ ꯍꯤꯡꯒꯣꯜꯗꯒꯤ ꯊꯣꯛꯄ ꯄꯣꯠ ꯄꯣꯠꯊꯣꯛꯇꯨꯅ ꯃꯥꯁꯦ ꯍꯤꯡꯒꯅꯤ ꯍꯥꯏꯗꯅ ꯇꯧꯕꯁꯤꯗꯤ ꯃꯥꯒ ꯀꯌꯥ ꯆꯥꯟꯅꯗꯦ ꯂꯧꯗꯒꯤ ꯍꯤꯡꯒꯣꯜꯗꯒꯤ ꯊꯣꯛꯄ ꯄꯣꯠꯊꯣꯛ ꯃꯌꯥꯝꯗꯨꯅ ꯃꯥꯁꯦ ꯍꯤꯡꯒꯅꯤꯅ ꯈꯟꯕꯁꯤ ꯀꯌꯥ ꯆꯥꯟꯅꯗꯕ ꯃꯄꯣꯛ ꯑꯣꯏ ꯑꯗꯨꯅ ꯃꯥꯗꯤ ꯂꯩꯀꯣꯛ ꯂꯩꯀꯥꯏꯅ ꯃꯁꯛ ꯈꯪꯒꯟꯕ ꯃꯄꯣꯛ ꯑꯣꯏ ꯃꯥꯒꯤꯗꯤ ꯀꯔꯤꯒꯨꯝꯕ ꯑꯐꯕ ꯃꯔꯥꯏꯕꯛ ꯆꯨꯝꯃꯨꯗꯨꯅ ꯑꯐꯕ ꯑꯃ ꯇꯧꯔꯦꯗꯅ ꯐꯕꯁꯨ ꯌꯥꯝ ꯊꯨꯕ ꯃꯥꯡꯕꯁꯨ ꯌꯥꯝ ꯊꯨꯕ ꯑꯗꯨꯅ ꯃꯗꯨꯒꯤꯗꯃꯛꯇ ꯃꯥꯒꯤ ꯆꯦꯛꯁꯤꯟꯖꯕ ꯇꯉꯥꯏꯐꯗꯕ ꯂꯩꯕ ꯑꯗꯨꯒꯨꯝꯕ ꯃꯄꯣꯛ ꯑꯣꯏꯌꯦ ꯃꯥꯗꯤ ꯋꯥꯛꯆꯤꯡ ꯄꯣꯛꯄ ꯊꯥꯗꯤ ꯑꯉꯥꯡ ꯅꯋꯥꯗꯤ ꯇꯥꯏꯕꯪꯗꯤ ꯃꯤꯕꯨ ꯃꯍꯥꯛꯅ ꯊꯥꯖꯍꯟꯅꯤ ꯃꯤꯉꯣꯟꯗ ꯃꯥꯅ ꯊꯥꯖꯅꯕ ꯉꯥꯡꯕ ꯑꯗꯨꯗꯒꯤꯗꯤ ꯃꯤꯒꯤ ꯑꯔꯣꯟ ꯑꯊꯨꯞꯁꯨ ꯃꯍꯥꯛꯅ ꯋꯥꯔꯤ ꯋꯥꯇꯥꯏ ꯁꯥꯔꯒ ꯂꯧꯊꯣꯛꯅꯕ ꯍꯣꯠꯅꯕ ꯑꯅꯤꯃꯛꯁꯦ ꯃꯍꯥꯛ ꯍꯩ ꯋꯥꯉꯥꯡ ꯁꯉꯥꯡ ꯋꯥꯍꯩ ꯋꯥꯇꯥꯁꯦ ꯃꯤ ꯌꯥꯅꯤꯡꯍꯟꯕ ꯊꯥꯖꯅꯕꯒꯤꯗꯃꯛꯇ ꯃꯥꯅ ꯉꯥꯡ ꯁꯝꯅ ꯍꯥꯏꯕꯗ ꯆꯤꯔꯣꯟ ꯇꯧꯕꯁꯨ ꯍꯩꯌꯦꯕ ꯃꯥꯁꯦ ꯃꯁꯤ ꯍꯥꯏꯗꯅ ꯋꯥꯛꯆꯤꯡꯗ ꯄꯣꯛꯄ ꯈꯨꯗꯤꯡꯃꯛ ꯂꯣꯏꯅꯃꯛ ꯆꯤꯔꯣꯟ ꯇꯧꯏ ꯍꯥꯏꯕ ꯅꯠꯇꯦꯀꯣ ꯑꯗꯨꯅ ꯑꯩꯁꯤ ꯁꯨꯃꯥꯏꯅ ꯇꯧ ꯇꯥꯔꯗꯤ ꯑꯩꯒꯤ ꯄꯥꯝꯗꯦ ꯍꯥꯏꯅ ꯃꯤꯉꯣꯟꯗ ꯆꯤꯔꯣꯟ ꯇꯧꯕ ꯃꯤꯉꯣꯟꯗ ꯑꯗꯨꯒꯨꯝꯕ ꯃꯤꯒꯤ ꯀꯔꯤ ꯂꯩꯒꯦ ꯍꯥꯏꯔꯗꯅ ꯈꯪꯅꯅꯕ ꯑꯔꯣꯟ ꯑꯊꯨꯞ ꯈꯪꯅꯅꯕ ꯍꯣꯠꯅꯕꯗꯤ ꯃꯁꯤ ꯑꯐꯕꯗꯤ ꯅꯠꯇꯦꯗꯅ ꯃꯁꯤ ꯐꯠꯇꯦ ꯍꯥꯏꯅ ꯄꯨꯛꯅꯤꯡꯅ ꯈꯜꯂꯒꯗꯤ ꯏꯁꯥꯅ ꯏꯁꯥꯕꯨ ꯋꯥꯔꯛꯆꯕ ꯆꯦꯛꯁꯤꯟꯖꯕ ꯇꯥꯏ ꯁꯤꯅ ꯃꯍꯥꯛꯇꯤ ꯄꯨꯛꯅꯤꯡ ꯏꯊꯛ ꯏꯔꯥꯡ ꯍꯧꯒꯜꯂꯦ ꯑꯗꯨꯅ ꯃꯥꯗꯤ ꯃꯄꯨꯛꯁꯨ ꯌꯥꯝ ꯅꯧꯒꯜꯂꯦ ꯐꯠꯇꯕ ꯂꯣꯟꯗꯥ ꯑꯃꯗ ꯍꯥꯏꯔꯒꯗꯤ ꯃꯃꯤꯠ ꯌꯥꯝꯒꯜꯂꯦ ꯅꯨꯄꯤꯗ ꯑꯣꯏꯔꯒꯅ ꯅꯨꯄꯥ ꯑꯃꯁꯨ ꯄꯥꯝꯕ ꯑꯃꯁꯨ ꯄꯥꯝꯕ ꯀꯣ ꯅꯨꯄꯥꯗ ꯑꯣꯏꯔꯒꯅ ꯅꯨꯄꯤ ꯂꯣꯟꯒꯟꯕ ꯑꯗꯨꯒꯨꯝꯕ ꯑꯣꯏ ꯃꯥꯁꯦ ꯏꯁꯩ ꯅꯣꯡꯃꯥꯏ ꯌꯥꯝꯅ ꯄꯥꯝꯒꯜꯂꯤ ꯀꯂꯥꯖꯟꯇ꯭ꯔꯒꯤ ꯄꯣꯠ ꯈꯣꯡꯕ ꯂꯦꯟꯕ ꯈꯣꯡꯕ ꯑꯁꯤꯁꯨ ꯄꯥꯝꯃꯤ ꯑꯗꯨꯅ ꯃꯥꯁꯦ ꯀꯃꯥꯏꯅ ꯇꯧꯏ ꯏꯁꯩ ꯅꯣꯡꯃꯥꯏꯒꯤ ꯊꯕꯛ ꯇꯧꯕ ꯅꯠꯇ꯭ꯔꯒꯅ ꯂꯤꯂꯥ ꯐꯂꯥꯒꯤ ꯊꯕꯛꯇ ꯌꯥꯎꯕꯗꯁꯨ ꯃꯥꯏ ꯄꯥꯛꯏ ꯑꯗꯨ ꯅꯨꯄꯤ ꯑꯣꯏꯕꯤꯁꯦ ꯋꯥꯛꯆꯤꯡ ꯊꯥꯗ ꯄꯣꯛꯄꯗꯤ ꯐꯤꯁꯥ ꯂꯣꯟꯁꯥ ꯇꯧꯔꯒ ꯂꯂꯣꯟ ꯏꯇꯤꯛ ꯇꯧꯅꯤ ꯍꯥꯏꯔꯗꯤ ꯃꯥꯏ ꯄꯥꯛꯀꯗꯦ ꯑꯗꯨꯅ ꯃꯥꯁꯤ ꯋꯥꯛꯆꯤꯡ ꯊꯥꯗ ꯄꯣꯛꯄ ꯑꯌꯥꯝꯕꯁꯤ ꯀꯦꯕ ꯃꯧꯕ ꯌꯥꯝ ꯄꯥꯝꯃꯤ ꯑꯔꯨ ꯑꯅꯥꯟ ꯌꯥꯝꯅ ꯄꯥꯝꯃꯤ ꯑꯗꯨꯒ ꯃꯁꯥꯁꯤ ꯃꯥꯅ ꯀꯦꯔꯤꯕꯅꯤ ꯍꯥꯏꯅ ꯀꯦꯖꯔꯤꯕꯗꯣ ꯄꯛꯇ꯭ꯔꯕꯣꯏꯗ ꯈꯟꯖꯕ ꯆꯤꯝꯕꯥꯟꯗ ꯃꯆꯨ ꯑꯃ ꯁꯪꯉꯦꯅꯦ ꯁꯪꯉꯒꯁꯨ ꯃꯁꯤꯅ ꯐꯔꯅꯤ ꯍꯥꯏꯅ ꯌꯥꯝ ꯄꯥꯝꯅ ꯁꯪꯉꯨꯔꯦ ꯉꯍꯥꯛ ꯃꯁꯤ ꯀꯌా ꯐꯖ ꯐꯠꯇꯦꯗ ꯍꯥꯏꯅ ꯈꯟꯕ ꯐꯤ ꯑꯃ ꯏꯜꯂꯨꯔꯦ ꯃꯁꯤ ꯃꯆꯨꯁꯤ ꯅꯠꯇꯕ ꯑꯇꯣꯞꯄ ꯑꯃꯨꯛ ꯏꯜꯂꯒꯦꯗ ꯍꯥꯏꯅ ꯍꯦꯛꯇ ꯍꯣꯡꯅꯕ ꯍꯣꯠꯅꯕ ꯀꯣ ꯃꯁꯥꯅ ꯇꯧꯔꯤꯕ ꯊꯕꯛꯇꯨꯗ ꯄꯦꯟꯕꯁꯦ ꯉꯝꯗꯕ
ꯑꯗꯨꯒ ꯃꯥꯅ ꯃꯁꯤꯗꯤ ꯌꯥꯔꯦ ꯍꯥꯏꯗꯅ ꯈꯜꯂꯒ ꯁꯦꯠꯇꯅ ꯆꯥꯗꯅ ꯏꯟꯗꯅ ꯊꯣꯔꯛꯑꯒꯗꯤ ꯀꯦꯔꯤꯕ ꯈꯣꯠꯂꯤꯕ ꯃꯌꯥꯝꯗꯨꯗꯤ ꯃꯣꯏꯗꯒꯤꯗꯤ ꯑꯩꯅ ꯐꯖꯩꯌꯦꯅ ꯂꯩꯕ ꯑꯗꯨꯒꯨꯝꯕ ꯃꯤꯇꯥꯅꯦ मागी ख्वाइदगी पक्नबा मचूदी वाक्चिन पोकबा मी पक्नबा मचूदी खिको मचूनी अमूबा मचू करिगी हिको मचू अमूबा मचू पक्नबनो हायदि मसाई तक हाइगिबा कोरोना नोंसुक याहिब लक्बा बदम वाकोन पुंदा नुंदा संगदना काब्रन महुम नुंदा तिन नुंदा दैमा तिन नुंदा बमदंददी मंगांजु फंगरोय मसेसु लैरो अदुना अंगान बसु लैत्रिङै अमम बसु लैत्रिङै हैना तौबा मतम अमक लैसेम लोद याउरिदना अदुमाय तौदना कोपी कोले नुंदा पंथौ इपागी नौबी फमदा याहितन लैबु मतम कोयरबनिना कदोरे मंगान चंदी अमम अदुना महात्ति हिगो मसुगुंबा अमूबा मसुगुंबे पंगे तो महान थोक चटपा कोटपा कैनों तौबदा अमूबा मसेत अमदसु नत्रगन हिगो मसेत अमदसु मसादा लोइनबा फंगे अदुना अमूबा नत्रगे हिगो मसुगी फिरोल छिनबा लिटपा फै गाड़ी तोंगजु मदुगी मचु अदुगी मचुगी से ब्लू कलर नत्रगे ब्लैक कलर की गाड़ी तोंगे माते मिया बेसिदबो अया इथंदन तौबा नमक्तबा मीगा पुंद्रगदी थबक तौबा नमक्तबा कया थोए अदुना अईगी मपान ओइबसि कनागा ओइबि यागदगी हसि थिरि वाचिन थादा पोकपा मीदी सजीबु अमसुंग कालेन थादा पोकपा मीगा पुल्लगा सिंथा पांगिनगरा माइ पाए अदुना सजीबु कालेन थादा पोकपा मीगा पुन्ना ललोनमिनबा याय मरुप होइना तिननबदा याय मंगोदा कानगदि मियोइबगी पक्नबा माइकई हिबमले मागे अवांग माइकई पक्नये मखा माइकई पक्नये नोंसु माइकई पक्नये वाचिन पोकपा अंगान न वादी ताइबंदी कैनो मनिंग मखा पक्नये करिगी मादी नसाई के अमम बमसु ओइरबदो खारमनि कैनो खाना चाउबी पागी मरम खैने खुमने अमूबने अमम्बने नोंसुक माइकई करिनो नोंसुक माइकई सु कोरोहनब इपाना नोंसुक माइकई द याहिप माइकई ने अदुना मसिसु अमम्बने अमूबने अदुना बु थंजिंग इपाना थंजिंग इपासी कदाइदा लैबा खानु सुप अनिगी ताइनबा संथोंग माइकईदा थंजिंग इपासी लैनी अदुना संथोंग माइकईदा लैरबनिना कैदौरे खाजु मचेत अमा याउरिनी नोंचुपसु मचेत अमा याउरी खाजु अमम्बने नोंचुपसु अमम्बने खाजु अमम्बने हाइबदी थक्ति खाजु हयें करी थोकदगी खंदिये खागी माइकईदा लैरिबा सु खाना चाउबा पंथौ इपाना पुरपनिना नोंले कोन पंथौ इपाना करी तमम्बा
ꯇꯧꯅꯤꯡꯕꯅꯦ ꯁꯤꯗꯕ ꯏꯄꯥꯅ ꯀꯔꯝꯕ ꯃꯇꯝꯗ ꯋꯥꯔꯛ ꯁꯥꯖꯩ ꯊꯥꯔꯛꯀꯗꯒꯦ ꯌꯥꯡꯒꯣꯏ ꯑꯩꯈꯣꯏꯒꯤ ꯊꯧꯔꯤ ꯀꯣꯡꯒꯣꯏ ꯍꯨꯛꯂꯛꯀꯗꯒꯦ ꯈꯪꯕꯅ ꯈꯪꯗꯕꯗꯤ ꯑꯃꯝꯕꯅꯦ ꯑꯗꯨꯅ ꯈꯥꯅ ꯇꯧꯕ ꯏꯄꯥꯗꯤ ꯑꯆꯟ ꯊꯣꯡ ꯆꯥꯝꯃ ꯅꯤꯄꯥꯟ ꯍꯥꯡꯕꯤꯕ ꯉꯝꯕ ꯑꯁꯤ ꯊꯣꯡ ꯆꯥꯝꯃ ꯅꯤꯄꯥꯟ ꯂꯣꯟꯕꯤꯕ ꯉꯝꯕ ꯃꯌꯥꯝꯁꯦ ꯑꯣꯏꯕ ꯃꯔꯝꯅ ꯈꯪꯗꯕ ꯉꯥꯛꯇꯅꯤ ꯈꯪꯗꯕꯗꯤ ꯑꯃꯝꯕꯅꯦ ꯑꯃꯝꯕꯗꯤ ꯑꯃꯨ ꯑꯗꯨ ꯅꯨꯡꯒꯤꯗꯃꯛꯇ ꯃꯍꯥꯛꯇꯤ ꯀꯃꯥꯏꯅ ꯇꯧꯔꯦ ꯍꯥꯏꯕ ꯃꯇꯝꯗ ꯃꯅꯤꯡꯒ ꯃꯈꯥꯒꯁꯤ ꯃꯍꯥꯛꯀꯤ ꯃꯥꯏꯀꯩ ꯑꯣꯏ ꯑꯗꯨꯅ ꯂꯂꯣꯟ ꯏꯇꯤꯛ ꯇꯧꯕ ꯃꯇꯝꯗ ꯃꯌꯨꯝꯒꯤ ꯃꯅꯤꯡ ꯅꯠꯇ꯭ꯔꯒ ꯃꯈꯥ ꯃꯥꯏꯀꯩꯗ ꯂꯂꯣꯟ ꯏꯇꯤꯛ ꯇꯧꯕ ꯌꯥꯏ ꯃꯔꯨꯞ ꯃꯄꯥꯡ ꯇꯤꯟꯅꯒꯦ ꯍꯥꯏꯔꯕꯁꯨ ꯃꯅꯤꯡꯒ ꯃꯈꯥꯗ ꯃꯥꯏꯀꯩ ꯇꯤꯟꯅꯕ ꯌꯥꯏ ꯃꯌꯨꯝ ꯃꯀꯩ ꯄꯥꯟꯒꯦ ꯍꯥꯏꯔꯕꯁꯨ ꯅꯨꯄꯤꯅ ꯆꯅꯨ ꯅꯤꯉꯣꯜꯁꯤꯡꯅ ꯃꯌꯨꯝ ꯃꯥꯏꯀꯩ ꯄꯥꯟꯒꯦ ꯍꯥꯏꯔꯕꯁꯨ ꯃꯅꯤꯡ ꯃꯁꯥꯒꯤ ꯃꯌꯨꯝꯗꯒꯤ ꯃꯅꯤꯡ ꯃꯥꯏꯀꯩ ꯃꯈꯥ ꯃꯥꯏꯀꯩꯗ ꯆꯠꯂꯒꯗꯤ ꯃꯥꯒꯤ ꯆꯥꯅꯖꯕ ꯑꯣꯏ ꯑꯗꯨꯅ ꯃꯍꯥꯛꯀꯤ ꯃꯌꯨꯝ ꯃꯀꯩ ꯄꯥꯜꯂꯛꯄꯗ ꯂꯂꯣꯟꯐꯝ ꯑꯣꯏꯔꯛꯄꯗ ꯃꯔꯨꯞ ꯃꯄꯥꯡ ꯇꯤꯟꯅꯔꯛꯄꯗ ꯃꯥꯏꯀꯩ ꯁꯂꯥꯏ ꯌꯦꯡꯅ ꯇꯤꯟꯅꯔꯛꯏ ꯋꯥꯛꯆꯤꯡ ꯊꯥꯗ ꯄꯣꯛꯄ ꯃꯤ ꯑꯃꯒꯤ ꯁꯤꯡꯒꯣꯜ ꯑꯣꯏꯔꯤꯅꯤ ꯍꯩꯔꯥꯡ ꯀꯌꯥ ꯂꯩ ꯂꯩꯔꯥꯡ ꯀꯌꯥ ꯁꯥꯠꯂꯤ ꯍꯩꯔꯥꯡ ꯍꯩꯁꯤꯡ ꯊꯥꯕ ꯉꯝꯗꯦ ꯂꯩꯔꯥꯡ ꯍꯩꯁꯤꯡ ꯊꯥꯕ ꯉꯝꯗꯦ ꯑꯗꯨꯕꯨ ꯃꯥꯒꯤ ꯍꯩ ꯍꯥꯏꯕꯗꯤ ꯀꯔꯤꯅꯣ ꯄꯟꯊꯧ ꯏꯄꯥꯅꯦ ꯂꯩ ꯍꯥꯏꯕꯗꯤ ꯀꯔꯤꯅꯣ ꯄꯂꯦꯝ ꯏꯃꯥꯅꯦ ꯑꯗꯨꯅ ꯀꯔꯝꯕ ꯄꯂꯦꯝ ꯄꯟꯊꯧꯅ ꯑꯩꯒꯤ ꯉꯥꯛꯂꯧ ꯆꯩꯁꯨ ꯑꯣꯏꯅ ꯑꯩꯕꯨ ꯉꯥꯛꯄꯤꯒꯗꯒꯦ ꯍꯥꯏꯗꯅ ꯊꯤꯔꯛꯄꯗ ꯀꯔꯤ ꯊꯣꯛꯑꯦ ꯍꯩꯔꯥꯡ ꯄꯥꯝꯕꯤ ꯑꯃꯠꯇꯗꯤ ꯊꯥꯒꯦ ꯂꯩꯔꯥꯡ ꯄꯥꯝꯕꯤ ꯑꯃꯠꯇꯗꯤ ꯊꯥꯒꯦ ꯍꯥꯏꯅ ꯇꯥꯏꯕꯪꯅ ꯈꯜꯂꯤ ꯇꯉꯥꯏ ꯐꯗꯅ ꯀꯔꯤꯒꯨꯝꯕ ꯑꯔꯨꯕ ꯊꯕꯛ ꯇꯧꯔꯛꯄ ꯃꯇꯝꯗ ꯄꯟꯊꯧ ꯄꯥꯁꯠ नायना पलेम पीसत नायना हैरांग लैरांग थेलक्पदा हैरांगदुसु याहोंजगे लैरांगदुसु याहोंजगे हैरांग लैरांग अदु यावना हेकल्लबदा मपारी मगुम मदु मसु ओइबै खुगी पलेम पन्थौ नापी सेबि खंजगे हैना खलक्प मतंदा वाचिन थादा पोप मीना युगुरेल ओइबा माकी सिंगोलददी हैरान हैकु थाबा मसिगी पांबी जिना जुम जुम लाउन पाले बकै मागी नुंगाई जब नाकु जब ओइरकन अवा अना कयादगी नाकु पिरकनी लैरांदी मतम पुनमक्ता संगदनता लैबा लैरांग लैसमना मागी युमदा थाबा भई पलेम पिसत नये पन्थौ पासत अदुना वाक्सिन पोप मीगी हिंगोलदा हैकु पांबी थाबा लैरांगना लैसन थारबदी हिंगोल अदुदा लाकदबा अवा अना मीगी पोसेन मिहु लांगु मयामदगी खरदन तो ओइसना पोपनी मयामना होमु थानेगी लंबी मचिंदा को लम होमु मखल मयामदगी मनुंगा होमु ककला हैदना मचा अमन होमु ककला दु थारगदी होमुदी लेंगे फत्तबा चंगा रोई लेंगे हैनदी हैदना खन्ननब लाई चंगा थाबने
ꯀꯣꯅꯨꯡꯗ ꯍꯣꯡꯉꯨ ꯊꯥꯕ ꯃꯤ ꯃꯌꯥꯝ ꯊꯦꯡꯅꯒꯅꯤ ꯑꯗꯣ ꯃꯔꯝ ꯑꯃꯒꯤ ꯋꯥꯅꯤ ꯑꯐꯕꯗꯨꯁꯨ ꯂꯦꯡꯉꯦꯅ ꯆꯪꯉꯛꯇ꯭ꯔꯗꯤ ꯀꯝꯗꯧꯕ ꯐꯠꯇꯕꯗꯨꯕꯨꯗꯤ ꯂꯦꯡꯉꯦꯅ ꯆꯪꯉꯛꯇ꯭ꯔꯦ ꯌꯥꯔꯦꯅꯦ ꯑꯐꯕꯗꯨꯁꯨ ꯑꯩꯈꯣꯏꯁꯨ ꯂꯦꯡꯉꯦ ꯆꯪꯉꯛꯑꯗꯤ ꯑꯐꯕꯗꯨ ꯆꯪꯉꯛꯇ꯭ꯔꯦ ꯐꯠꯇꯕꯗꯨ ꯆꯪꯉꯛꯇ꯭ꯔꯗꯤ ꯃꯥꯒꯤ ꯗꯤꯕꯂꯞꯃꯦꯟꯁꯦ ꯀꯃꯥꯏꯅ ꯂꯥꯛꯀꯗꯣꯏꯅꯣ ꯀꯣ ꯑꯗꯨꯅ ꯍꯣꯡꯉꯨ ꯊꯥꯕ ꯐꯠꯇꯦ ꯍꯥꯏꯕ ꯅꯠꯇꯦ ꯍꯥꯏꯔꯕꯗꯤ ꯃꯔꯝ ꯑꯃꯒꯤ ꯃꯇꯨꯡ ꯏꯟꯅ ꯌꯥꯋꯥꯜꯃꯤꯔꯣꯜ ꯑꯃꯒꯤ ꯃꯇꯨꯡ ꯏꯟꯅ ꯊꯥꯕ ꯇꯥꯔꯦꯕ ꯑꯗꯨ ꯅꯠꯇ꯭ꯔꯒꯗꯤ ꯐꯠꯇꯕꯗꯨꯗ ꯉꯥꯛꯊꯣꯛꯄ ꯅꯠꯇꯅ ꯑꯐꯕꯗꯨꯁꯨ ꯌꯥꯎꯅ ꯉꯥꯛꯊꯣꯛꯈ꯭ꯔꯅꯦꯕ ꯁꯨꯃꯥꯏꯅ ꯇꯧꯗꯅ ꯌꯨꯝꯗꯨꯒꯤ ꯃꯅꯨꯡꯗ ꯋꯥꯛꯆꯤꯡ ꯊꯥꯗ ꯄꯣꯛꯄ ꯃꯤꯒꯤ ꯍꯤꯡꯒꯣꯜꯗꯗꯤ ꯍꯩꯔꯥꯡ ꯍꯩꯀꯨ ꯊꯥꯕ ꯌꯥꯏ ꯍꯩꯔꯥꯡ ꯍꯩꯀꯨ ꯊꯥꯔꯛꯑꯒꯗꯤ ꯃꯉꯣꯟꯗ ꯉꯥꯛꯂꯧ ꯆꯩꯁꯨ ꯑꯣꯏꯌꯦ ꯂꯩꯔꯥꯡ ꯂꯩꯁꯟ ꯊꯥꯔꯛꯑꯒꯗꯤ ꯃꯉꯣꯟꯗ ꯉꯥꯛꯂꯧ ꯆꯩꯁꯨ ꯑꯣꯏ ꯍꯥꯏ ꯋꯥꯛꯆꯤꯡ ꯊꯥꯗ ꯄꯣꯛꯄ ꯃꯤꯁꯤꯗꯤ ꯏꯁꯧ ꯂꯥꯡꯒꯜꯂꯦ ꯀꯔꯤꯒꯤ ꯏꯁꯧ ꯂꯥꯡꯉꯦ ꯑꯃ ꯇꯧꯔꯦ ꯄꯦꯟꯗꯕ ꯑꯃ ꯇꯧꯔꯦ ꯄꯦꯟꯗꯕ ꯉꯁꯥꯏꯒꯤ ꯄꯨꯡ ꯏꯊꯛ ꯏꯔꯥꯡ ꯍꯧꯕ ꯀꯣ ꯃꯗꯨꯒꯤ ꯃꯁꯛꯇꯨ ꯂꯩꯔꯝꯕꯅꯤꯅ ꯃꯥꯁꯤ ꯏꯁꯧ ꯂꯥꯡꯒꯜꯂꯦ ꯃꯔꯝ ꯑꯗꯨꯅ ꯃꯍꯥꯛꯇꯤ ꯃꯁꯥꯒꯤ ꯄꯨꯛꯅꯤꯡꯕꯨ ꯃꯁꯥꯅ ꯇꯠꯇꯅ ꯐꯥꯊꯖꯕꯒꯤ ꯇꯉꯥꯏꯐꯗꯕ ꯂꯩ ꯁꯥꯎꯔꯛꯄꯗ ꯑꯁꯥꯎꯕ ꯍꯥꯏꯕꯁꯤ ꯑꯩꯒꯤ ꯌꯦꯛꯇꯕꯅꯤ ꯍꯥꯏꯅ ꯈꯟ ꯃꯍꯥꯛꯀꯤ ꯑꯐꯕ ꯀꯌꯥ ꯃꯍꯥꯛꯅ ꯁꯥꯎꯕꯗꯨꯅ ꯃꯔꯝ ꯑꯣꯏꯔꯗꯅ ꯉꯥꯏꯍꯥꯛꯀꯤ ꯁꯥꯎꯕꯗꯣ ꯃꯗꯨꯅ ꯃꯔꯝ ꯑꯣꯏꯗꯅ ꯃꯥꯡꯍꯟꯖꯕ ꯃꯥꯅ ꯐꯪꯒꯗꯕ ꯑꯐꯕ ꯀꯌా ꯃꯥꯅ ꯂꯧꯔꯛꯀꯗꯧꯕ ꯀꯥꯟꯅꯕ ꯀꯌꯥ ꯃꯥꯒꯤ ꯑꯁꯥꯎꯕꯗꯨꯒꯤ ꯉꯥꯏꯍꯥꯛꯀꯤ ꯑꯁꯥꯎꯕꯗꯨ ꯑꯗꯨꯅ ꯃꯔꯝ ꯑꯣꯏꯗꯅ ꯑꯔꯦꯝꯕꯗ ꯃꯥꯡꯉꯤ ꯐꯪꯗꯦ ꯃꯗꯨꯅ ꯃꯁꯥꯅ ꯃꯁꯤꯗꯒꯤ ꯆꯦꯛꯁꯤꯟꯖꯕ ꯑꯣꯏꯔꯛꯀꯗꯕꯅꯤ ꯑꯗꯨꯅ ꯁꯥꯎꯗꯕ ꯍꯥꯏꯕꯁꯦ ꯃꯁꯤꯅꯅꯦ ꯀꯔꯤꯅꯣ ꯍꯥꯏꯕꯗ ꯃꯁꯥꯒꯤ ꯀꯥꯟꯅꯕ ꯑꯣꯏꯒꯅꯤ ꯆꯥꯎꯈꯠꯄ ꯑꯣꯏꯒꯅꯤ ꯃꯔꯝ ꯑꯗꯨꯅ ꯏꯪꯅ ꯆꯤꯛꯅ ꯂꯩꯕ ꯍꯥꯏꯕꯁꯦ ꯌꯥꯔꯤꯕ ꯃꯈꯩ ꯃꯁꯥꯁꯦ ꯐꯥꯊꯖꯗꯨꯅ ꯏꯪꯅ ꯆꯤꯛꯅ ꯁꯥꯎꯗꯅ ꯂꯩꯅꯕ ꯍꯣꯠꯅꯕ ꯍꯥꯏꯕꯁꯤꯅ ꯋꯥꯛꯆꯤꯡ ꯊꯥꯗ ꯄꯣꯛꯄ ꯃꯤꯒꯤꯗꯤ ꯅꯨꯡꯉꯥꯏ ꯌꯥꯏꯐꯅꯕꯒꯤ ꯂꯩꯋꯥ ꯂꯥꯏꯁꯣꯜ ꯑꯣꯏ ꯁꯤꯗ ꯌꯥꯏ ꯅꯥꯗ ꯌꯥꯏ ꯑꯣꯏ ꯆꯥꯎꯈꯠꯅꯕꯒꯤ ꯃꯔꯝ ꯑꯣꯏ ꯃꯊꯪꯗ ꯈꯨꯌꯨꯝ ꯂꯥꯏꯗꯤ ꯃꯁꯤꯡ ꯊꯤꯉꯝꯗꯦ ꯇꯣꯉꯥꯟ ꯇꯣꯉꯥꯟꯕ ꯃꯊꯧ ꯂꯩꯕ ꯃꯔꯝꯅ ꯇꯣꯉꯥꯟ ꯇꯣꯉꯥꯟꯕ ꯃꯃꯤꯡ ꯊꯣꯜꯂꯦ ꯃꯐꯝ ꯈꯨꯗꯤꯡꯃꯛ ꯆꯤꯡꯗꯁꯨ ꯆꯤꯡ ꯃꯥꯟ ꯇꯝ ꯂꯩꯔꯤꯕ ꯃꯌꯥꯝꯁꯦ ꯑꯅꯛꯄ ꯑꯔꯥꯞꯄ ꯃꯇꯝꯗ ꯃꯐꯝꯁꯤꯗ ꯈꯨꯌꯨꯝ ꯂꯥꯏꯒꯤ ꯈꯨꯌꯨꯝ ꯂꯥꯏ ꯉꯥꯛꯇꯅꯤ ꯃꯊꯧ ꯇꯣꯉꯥꯟꯕꯒꯤ ꯀꯣꯂꯣꯏ ꯃꯃꯤꯡ ꯇꯣꯉꯥꯜꯂꯦ ꯑꯗꯨꯕꯨ ꯑꯩꯅ ꯅꯤꯡꯒꯗꯕ ꯂꯥꯏ ꯍꯥꯏꯕꯕꯨ ꯇꯥꯏꯕꯪ ꯄꯥꯟꯕ ꯃꯄꯨ ꯄꯨꯝꯅꯃꯛꯅ ꯅꯤꯡꯉꯤ ꯁꯟꯊꯨꯞꯂꯦꯅ ꯄꯥꯟꯕ ꯄꯨꯝꯅꯃꯛꯅ ꯅꯤꯡꯉꯤ ꯃꯌꯥꯝꯁꯤ ꯅꯤꯡꯕ ꯇꯥꯔꯒꯁꯨꯅꯦ ꯑꯩꯕꯨ ꯀꯣꯏꯁꯦꯟ ꯁꯦꯟꯅꯕꯤꯕ ꯑꯩꯒꯤ ꯑꯋꯥ ꯑꯅꯥ ꯇꯥꯔꯛꯀꯗꯕ ꯈꯨꯗꯤꯡꯃꯛꯇ ꯉꯥꯛꯊꯣꯛꯅꯕꯒꯤꯗꯃꯛꯇ ꯃꯥꯅ ꯇꯨꯡꯗ ꯅꯥꯠꯇ ꯌꯦꯛꯇ ꯀꯣꯏꯏꯟ ꯏꯟꯅꯕꯤꯕ ꯈꯨꯌꯨꯝ ꯂꯥꯏ ꯑꯃꯈꯛ ꯂꯩꯌꯦ ꯋꯥꯛꯆꯤꯡ ꯊꯥꯗ ꯃꯥ ꯅꯤꯡꯁꯤꯡꯕ ꯇꯉꯥꯏꯐꯗꯦ ꯃꯗꯨꯅ ꯋꯥꯛꯆꯤꯡ ꯊꯥꯕꯗ ꯄꯣꯛꯄ ꯃꯤꯗꯤ ꯂꯤꯀꯣꯏ ꯂꯤꯛꯃꯥꯕ ꯅꯨꯡꯊꯧꯔꯦꯜ ꯑꯊꯣꯏꯕ ꯂꯥꯏꯅꯤꯡ ꯄꯤꯕ ꯃꯄꯨ ꯃꯥꯕꯨ ꯈꯨꯔꯨꯝꯗꯋꯣ ꯍꯥꯏꯅ ꯄꯂꯦꯝ ꯏꯃꯥꯅ ꯇꯥꯛꯄꯤꯕꯅꯤ ꯫
ꯃꯍꯥꯛꯇꯤ ꯄꯨꯛꯅꯤꯡ ꯐꯥꯊꯕ ꯉꯝꯈꯤꯕ ꯇꯥꯔꯒꯗꯤ ꯋꯥꯛꯆꯤꯡ ꯊꯥꯗꯤ ꯂꯥꯏꯅꯤꯡ ꯊꯥꯅꯦ ꯄꯂꯦꯝꯅꯤ ꯃꯥꯅ ꯇꯥꯛꯄꯤ ꯑꯗꯨꯅ ꯂꯥꯏꯅꯤꯡ ꯊꯥ ꯑꯣꯏꯕꯅꯤꯅ ꯃꯁꯤꯗꯗꯤ ꯂꯥꯏꯅꯤꯡ ꯄꯔꯩ ꯆꯦꯠꯂꯕꯗꯤ ꯅꯤꯡꯖꯕ ꯃꯇꯣꯜ ꯂꯣꯝꯕ ꯃꯄꯣꯛꯅꯦ ꯋꯥꯛꯆꯤꯡ ꯊꯥꯗꯤ ꯑꯗꯨꯅ ꯋꯥꯛꯆꯤꯡ ꯊꯥꯁꯦ ꯃꯁꯤꯗꯗꯤ ꯑꯩꯈꯣꯏꯅ ꯂꯤꯀꯣꯏ ꯂꯤꯛꯃꯥꯕ ꯀꯧꯕ ꯄꯟꯊꯧ ꯏꯄꯥꯁꯦ ꯃꯍꯥꯛꯁꯦ ꯅꯤꯡꯉꯤ ꯑꯗꯨꯅ ꯂꯤꯀꯣꯏ ꯂꯤꯛꯃꯥꯕ ꯄꯟꯊꯧ ꯏꯄꯥꯒ ꯃꯇꯝ ꯂꯩꯕꯛꯀꯤꯕꯤꯛꯇ ꯑꯋꯥ ꯑꯅꯥ ꯇꯥꯔꯛꯄ ꯀꯩꯗꯧꯕ ꯇꯧꯔꯛꯄꯗ ꯑꯇꯩ ꯑꯇꯩ ꯈꯨꯔꯨꯝꯂꯥꯏ ꯃꯊꯪ ꯃꯊꯪ ꯈꯣꯏꯔꯝꯃꯒꯁꯨ ꯍꯦꯛ ꯄꯟꯊꯧꯋꯣ ꯂꯤꯀꯣꯏ ꯂꯤꯛꯃꯥꯕꯋꯣ ꯅꯣꯡꯊꯧꯔꯦꯜ ꯑꯊꯣꯏꯕꯋꯣ ꯂꯥꯏꯅꯤꯡ ꯄꯤꯕ ꯃꯄꯨꯋꯣ ꯄꯟꯊꯧ ꯏꯄꯥꯅꯅꯦ ꯅꯄꯥꯔꯤ ꯅꯃꯣꯝꯅꯗꯨꯅꯁꯨ ꯀꯟꯕꯤꯌꯨ ꯉꯥꯛꯄꯤꯌꯨ ꯁꯤꯟꯕꯤꯌꯨ ꯍꯥꯏꯗꯅ ꯂꯥꯏ ꯈꯨꯔꯨꯝꯕ ꯃꯌꯥꯝꯗꯨꯒꯤ ꯃꯔꯛꯇ ꯑꯁꯤꯃ ꯍꯥꯞꯆꯤꯟꯈꯤꯕꯗ ꯃꯗꯨꯗ ꯌꯥꯝ ꯀꯥꯟꯅꯒꯅꯤ ꯑꯗꯨꯅ ꯃꯥꯗꯤ ꯀꯅꯥꯅꯣ ꯅꯣꯡꯊꯧꯔꯦꯜ ꯑꯊꯣꯏꯕꯅꯦ ꯃꯄꯣꯛ ꯃꯍꯥꯛꯀꯤ ꯁꯥꯌꯣꯟ ꯑꯃꯗꯗꯤ ꯀꯔꯤ ꯑꯣꯏꯒꯦ ꯁꯅꯥꯏꯂꯦꯟ ꯁꯤꯗꯕꯅꯤ ꯁꯥꯌꯣꯟ ꯑꯃꯗꯗꯤ ꯀꯔꯤ ꯑꯣꯏꯕꯒꯦ ꯍꯥꯏꯕꯗ ꯁꯟꯊꯣꯡꯅ ꯄꯥꯟꯕꯅꯦ ꯂꯥꯏꯅꯤꯡ ꯂꯥꯏꯆꯠꯇ ꯌꯦꯡꯉꯨꯕ ꯇꯥꯔꯒꯗꯤ ꯃꯆꯠ ꯑꯃꯗꯗꯤ ꯑꯃꯨꯛ ꯀꯔꯤ ꯑꯣꯏꯔꯦ ꯁꯟꯊꯨꯡꯅ ꯄꯥꯟꯕꯅꯦ ꯃꯆꯠ ꯑꯃꯗꯗꯤ ꯀꯔꯤ ꯑꯣꯏꯔꯦ ꯈꯥꯡꯖꯤꯟꯅꯦ ꯃꯆꯠ ꯑꯃꯗꯅ ꯀꯔꯤ ꯑꯣꯏꯔꯦ ꯂꯣꯛꯁꯤ ꯂꯣꯌꯥ ꯉꯥꯛꯊꯣꯛꯏꯕ मचत खाना चावने पुनमक्षी माकी मचत मथन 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 भूंगलगसु महाक्ति करी ओइना लैबनो हाइबनो वाचिंग थाददी महाक्से लिकोई लिकमा बा पंथौ इपा ओइना नापी सेबिये वाचिंग थादे लिकोई लिकमा बा पंथौ इपा कुये अदुना महाकोई कोई कोई वाचिंग थादे लोयदान थाको आहान बने थाबुम थालेन ओइबने मनमदुना ख्वाइ तरादगी हेन थोइगे हायरबदी लेपाक मियान ख्वाइ तरादगी करिगुम माइके अमदा अफब माइके अमदा लन्न तुम माहि मसिंदा थोइने हेन बोनगे हायरबदी तरा अमन थोइबा अरे तारा माथुई पांबा तारा माथुई पांबदा पलेन पंथो अनी कटले अदु खुरम जबता वाचिन तारा माथुई पांबदा करी खुरमी मोबसंगाई गु पूरी तुंगा संगी पलेन इमा इमुयुने माकु मतें पांगबिरिबा कई पुनमक्कु पानदना लेबा पंथौ इपादी कनानो हाइबा मतमदा कइटु हंदरी पंथौने लाइ नुपी मद लाइ नुपाम न मतें पांगे लाइ नुपाम द लाइ नुपी न मतें पांगे मतें मनाव ओइ हाइबा नति मतें पांगबने खुदिये को ओइगा मतें पांगबदौना इमु इमा द मतें पांगिबा पंथौ इपासे कइटु हनबा पंथौ कोई मादे कोरो नोंगुल थक लगे कई पुनमक्षे महान पानबे लाइदेगी सिंह जो कोयुन पीपर टाइपन की कई ने
lubuk lamhan taibang piba kuyuna piba kaini hairang su kaini lairang su kaini mayam se taibang gidamak taibang pibuk thananaba taibang punsi sananaba taibang pagal hananaba gidamak ta pataw ipana pibibane pataw ipana sanggibane palin imana pibibane baraban na Achikurba kuyuna piba kaili lase kanana sanbagi kaidu kanro pataw ipana piye maduna Mungkin sangai hybrid kayo taibang hakjang ne taibang hakjang nungda taibang punsi pangalahat na basangbi gusto kanano imoy hindi pala lima imoy nune imoy hindi pala lima imoy nudo mungkin sangai nungda su mahata mungkin sangai manungda lagi pak mapari mamomadu masusin ko mahata siya na bibane Ano na mahati kuro ipa numpok singkay angan mo na hindarap pa may mo ba nung kung bantaw ipa na tayo ilay pagkilay ibiba Apo asi panabili ba kana jaw ba bantaw ipa maduli damat taibang ni hinange sihange haibagi thogron panabili ba ahum asi na yo magadai ba mapambu pungka kawili tunga na yung di bantaw ipa ahum yo Ahum sige una bando madugo yawawata na bando madugo layo COVID adu gimana do tunga do sanga gade di kanano pale di mane imu imane adu na vaksin thada kali cikat penuh vaksin thada Nani kopi koklen da yawan liro na si cingkat jawo pagi parang tijawo purun tijawo parang purun kan na diklu litat na dana baliri lisam na na diri litana na begitu makta wakun pungi liru do kan na section na pantaw lipa na paibi na ba palir ima na paibi na ba tayo mo ba na kun dala dala Aduna luidam vaksin tha kowadi tayo chitan thane lining param lishem lakpat thane limitat na dalago na dalas chana ni kaya thaba thane malung Leipak tadi, pada iman di tempat tadi, kurun mulai kurun tanah, tunang di setna, di kawat thah, kali thano vaksin thah, aduna vaksin thah kan dabayade, vaksin thah, negara beli vaksin thah. Khanggadabani luna vaksin thagi machat mayam do anang nawa duda uirakani haiba aduna afaba lairadi phattaba su laiye phattaba lairadi afaba su laiye afabani haiba da koina khanganabugi da makta phattaba su thore ini ngan angan taibang panbagi nungai phangge hairabadi amambagi awa nange amambalai tana angan balai runi nopok lairabadi nopsup layoye ba aduna nopok nopsup khairi ba
awang makha nairiba maikai salai lepa taibong punsi ese masida waksin masak khamba mathung tae waksin masak khangnaba matamda waksin kanana pubano waksin thagi puiba laisa khanba tai luina na waksin thada popa angan dugi maki asomana kadaidano pharaoidaba mahaki kundarakadaba mafamna kadaidano haibiru khamba taragade koina maki nौरकदब पोड़कदब बाकी पागलना पूर्व नमोय मतदरी सेना अमा थालो मथुम तारे अरे मथन तसन अदुना ताइबं जवारी से मपो खंदबगी मसिन खंदी नुमितुका अइजे निगौकाबदा कोई नमाइंदा कोई हाइबदन यातेबा करीबु मपो कोबगे मान पोपदु मपो मिली पोकदु ही कइनो नुमितने पुंफमदने पुंजादने थादा पोकदु मतन पोलगा कइनो पुंजा पुंफम वांगन पुंफम कोरो नुमित था अदुदा पोलकदुनी मागी कोपी कोकेन दा थोंग लाउ पोखायकदुनी मंगान नाइन सारकदुनी अदुना ताइबंगा एकोय पुनमंगना वारी कुसे कइनो हाइबो मतंगा आई कनानो खंदबा महाकी मपो मसक खंदबा मपो मसक खंदबनिना मसिन खंदबा मपो मसिन खंदबनिना कइदोले मजत अदुना चलकपदा मागी कदाइदा करी सोरकदगी कदाइदा करी तुरकदगी खंदबा अदुना ताइबंगा मांगे वाई पलेमिमा नुसीबी पंदोई पा नुसीबना मपारी ममो मधु मसूसिबु टेक कायदना नुनाय थंगे हाय हाय बिदबता मपो लोंगी वारोल से पलेमिमा तापीबनी पंदोई पान तापीबनी पारी लो नुसीबा इमुगो नुसीबी नपो मसक खंगो नसा मसक खंगो नसिन मसक पांगो हाइना कुंठान से हाइना ये थंबो नको थांगदी पंथौ नपा नसांगल नपा मोंगे पायरगा नखोगे पायरगा थांबी बने ओय थंब नको न थांगदी पले नमाना नसागन पायरगा नंगी समुनो को पायरगा थांबी बने हायरगा हाइना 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 थांबी हाइना अदुना हाइ हया पले पंथौ नतगदी आई कोइना सिकलन ममत खंबगमते इमा न तापीबनी इपा तापीबनी पले इमा पंथौ इपा उखुरमसे मसिदी पतान स्वाइदा हाइसी मथंदा अमु फाइरेन अमु लोनो होनसी बरमदुना तिनबिबा लेपाक मियाम चिंगु लाइगा पांखक नबा लेपाक निंदौसिन अखंग हाइसिन इचिल इनाव लाइबा तिलिबा मयाम सिदा सराय कोनगी मैं कई जगी जवा खरदन थंगो से अथुई अहेन नायरकिबा मान दं ओनरकिबा मयाम दो मयाम पुनमंगा पंगंगा ताइबनी हाइना खल्लगा मयूदन नौकत्रियो ताबा यादबा हाइबा यादबा मयाम ताइबंगी
ꯃꯌꯥꯝ ꯄꯨꯝꯅꯃꯛꯄꯨ ꯁꯨꯞꯅ ꯇꯥꯏꯅ ꯈꯨꯔꯨꯝꯖꯔꯤꯌꯦ ꯍꯩ ꯍꯌꯥ ꯍꯌꯣ